Hello everyone, my name is Kelvinson. ꯑꯩꯒꯤ ꯆꯦꯅꯦꯜ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯚꯤꯗꯤꯑꯣꯁꯤꯗꯤ ꯌꯥꯝꯅ ꯍꯥꯏꯗꯤ ꯏꯝꯄꯣꯔꯇꯦꯟ ꯑꯣꯏꯕ ꯚꯤꯗꯤꯑꯣꯃꯛꯇꯤ ꯅꯠꯇꯦ, ꯑꯗꯨ ꯑꯣꯏꯔꯒꯁꯨ ꯉꯥꯏꯍꯥꯛꯇꯪ ꯅꯨꯡꯉꯥꯏꯅꯕ ꯁꯦꯝꯃꯛꯄ ꯚꯤꯗꯤꯑꯣꯅꯦ꯫ ꯁꯤꯒꯤ ꯚꯤꯗꯤꯑꯣꯒꯤ ꯑꯥꯏꯗꯤꯌꯥꯁꯤ ꯇꯁꯦꯡꯅ ꯍꯥꯏꯔꯒꯗ ꯉꯔꯥꯡꯁꯦ ꯑꯩꯗꯤ ꯀꯩꯅꯣ ꯇꯧꯕꯅꯦꯕ, ꯑꯩꯒꯤ ꯋꯥꯠꯁꯑꯦꯞ ꯁ꯭ꯇꯦꯇꯁꯇ ꯏꯃꯥꯟꯅꯕ ꯀꯩꯀꯥꯅ ꯀꯩꯅꯣ ꯇꯧꯔꯛꯄ, ꯃꯣꯏ ꯁ꯭ꯇꯦꯇꯁꯇ ꯊꯥꯒꯠꯂꯛꯄ ꯀꯩꯅꯣ ꯚꯥꯏꯔꯦꯜ ꯑꯣꯏꯕ ꯃꯥꯜꯂꯦ, ꯀꯨꯏꯔꯕꯁꯨ ꯃꯥꯜꯂꯦ, ꯑꯗꯨꯒ ꯅꯧꯕꯁꯨ ꯃꯥꯜꯂꯦ꯫ ꯀꯩꯅꯣ ꯈꯔꯅꯤ, ꯒꯨꯒꯜꯗ ꯈꯔ ꯑꯩꯈꯣꯏꯅ ꯁꯔꯆ ꯀꯩꯅꯣ ꯊꯤꯔꯀꯥꯟꯗ ꯈꯔ ꯐꯅꯤ ꯑꯣꯏꯕ ꯑꯗꯨꯃꯥꯏꯅ ꯀꯩꯅꯣꯁꯦ, ꯁꯤꯆꯨꯋꯦꯁꯟꯁꯦ ꯀꯌꯥꯝ ꯆꯥꯟꯅꯕ ꯍꯥꯏꯇꯥꯔꯦ꯫ ꯁꯨꯃꯥꯏꯅ ꯇꯧꯕ ꯈꯔ ꯚꯥꯏꯔꯦꯜ ꯆꯠꯂꯦꯕ ꯑꯉꯥꯡ ꯁꯤꯒꯤ ꯀꯩꯅꯣꯁꯤꯡꯁꯦ꯫ ꯒꯨꯒꯜꯗ ꯃꯌꯥꯝꯕ ꯐꯣꯟ ꯑꯅꯤ ꯁꯨꯔꯒꯗꯤ ꯀꯩꯅꯣ ꯇꯧꯕꯤꯌꯨ꯫ ꯑꯩꯒꯤꯁꯦ ꯚꯤꯗꯤꯑꯣꯁꯦ ꯌꯦꯡꯉꯒ ꯐꯣꯟ ꯑꯃꯗ ꯇꯥꯏꯞ ꯇꯧꯕꯤꯌꯨ, ꯒꯨꯒꯜꯗ ꯆꯪꯉꯒ꯫ ꯑꯗꯩ ꯐꯣꯟ ꯑꯅꯤ ꯂꯩꯇ꯭ꯔꯒꯅ ꯁꯨꯝ ꯑꯩꯒꯤ ꯚꯤꯗꯤꯑꯣꯁꯦ ꯄꯣꯖ ꯇꯧꯔꯒ ꯑꯗꯨꯝ ꯁꯔꯆ ꯇꯧꯕꯤꯌꯣꯕ꯫ ꯒꯨꯒꯜꯗ ꯑꯍꯥꯟꯕ ꯆꯪꯉꯒ ꯁꯨꯃꯥꯏꯅ ꯑꯝꯇ ꯌꯦꯡꯕꯤꯌꯣ, ꯋꯥꯔꯜ ꯐꯨꯂꯤꯁ ꯄ꯭ꯔꯥꯏꯝ ꯃꯤꯅꯤꯁꯇꯔ ꯍꯥꯏꯔꯒ ꯀꯔꯝꯕ ꯊꯣꯛꯂꯛꯀꯦ ꯌꯦꯡꯉꯣ꯫ ꯑꯍꯥꯟꯕ ꯂꯤꯡꯛꯇ ꯊꯣꯛꯂꯛꯄ ꯋꯥꯔꯜ ꯐꯨꯂꯤꯁ ꯄ꯭ꯔꯥꯏꯝ ꯃꯤꯅꯤꯁꯇꯔꯗꯣ ꯀꯅꯥꯅꯣ ꯑꯝꯇ ꯌꯦꯡꯕꯤꯌꯣ꯫ ꯁꯤꯁꯦ ꯀꯃꯥꯏꯅ ꯇꯧꯕꯅꯣ ꯈꯪꯗꯦ꯫ ꯑꯩꯅ ꯍꯥꯏꯕ ꯁꯝꯅ ꯁꯨꯝ ꯑꯩꯅ ꯇꯁꯦꯡꯅ ꯈꯪꯕꯁꯤ ꯀꯦꯞꯀꯤ ꯃꯇꯥꯡꯁꯤ ꯁꯨꯃꯥꯏꯅ ꯇꯧꯔꯛꯄ ꯃꯥꯜꯂꯦ꯫ ꯊꯥꯒꯠꯂꯛꯏꯕ ꯋꯦꯕꯁꯥꯏꯠꯁꯤꯁꯨ ꯀꯩꯅꯣ, uptak.tv, ꯀꯩꯅꯣ, ꯑꯞꯇꯛ ꯑꯅ ꯅ꯭ꯌꯨꯁ ꯆꯦꯅꯦꯜ ꯑꯃ ꯐꯥꯎꯕ ꯂꯩꯕ ꯃꯣꯏꯒꯤ ꯋꯦꯕꯁꯥꯏꯠꯇ ꯊꯥꯒꯠꯂꯛꯄꯅꯦ, ꯋꯥꯔꯜ ꯐꯨꯂꯤꯁ ꯄ꯭ꯔꯥꯏꯝ ꯃꯤꯅꯤꯁꯇꯔꯁꯦ ꯀꯅꯥꯅꯣ꯫ ꯒꯨꯒꯜ ꯗꯤꯀ꯭ꯂꯦꯌꯔꯁ ꯍꯥꯏꯔꯒ ꯀꯩꯅꯣꯗꯣ, ꯃꯌꯥꯝꯁꯨ ꯌꯦꯡꯉꯝꯃꯅꯤ, ꯅꯔꯦꯟꯗ꯭ꯔ ꯃꯣꯗꯤꯁꯤꯅꯦ ꯃꯣꯏ ꯍꯥꯏꯁꯦ꯫ Google declares Narendra Modi world most foolish prime minister ꯁꯨꯃꯥꯏꯅ ꯍꯥꯏꯕ꯫ ꯀꯃꯥꯏꯅ ꯇꯧꯔꯤꯅꯣ ꯈꯪꯗꯦ꯫ ꯑꯩꯅ ꯍꯥꯏꯕꯗꯤ ꯀꯦꯞꯁꯤꯒꯤ ꯃꯇꯥꯡꯗꯁꯨ ꯃꯥꯜꯂꯦ ꯑꯗꯨꯝ, ꯑꯗꯨꯅ ꯃꯥꯜꯂꯦ꯫ ꯃꯤ ꯑꯃꯒꯤ ꯁꯨꯃꯥꯏꯅ ꯁꯤ ꯀꯔꯤ ꯍꯥꯏꯕꯅꯣ ꯈꯪꯗꯦ꯫ ꯁꯤ ꯌꯥꯝ ꯐꯅꯤ ꯑꯣꯏꯕ ꯍꯥꯏꯇꯥꯔꯦ, ꯅꯣꯛꯅꯤꯡꯉꯦꯕ ꯁꯨꯃꯥꯏꯅ ꯌꯦꯡꯕꯁꯦ꯫ ꯑꯗꯨꯒ ꯁꯤꯃ ꯌꯦꯡꯉꯦ, ꯑꯗꯨ ꯃꯊꯪꯒꯤ ꯌꯦꯡꯉꯨꯔꯗꯤ ꯃꯌꯥꯝ ꯁꯣꯏꯗꯅ ꯅꯣꯛꯀꯅꯤ ꯈꯜꯂꯦ ꯑꯩꯅ꯫ ꯁꯤꯁꯨ ꯚꯥꯏꯔꯦꯜ ꯆꯠꯄꯅꯤ꯫ ꯁꯤꯅ ꯑꯃꯨꯛ ꯍꯦꯟꯅ, ꯁꯤꯁꯨ ꯌꯥꯝ ꯂꯤꯔꯕ ꯃꯥꯜꯂꯦ ꯁꯤ ꯚꯥꯏꯔꯦꯜ ꯈꯨꯆꯠꯁꯤꯗꯤꯀꯣ꯫ ꯃꯌꯥꯝ ꯐꯣꯟꯗꯣ ꯑꯃ ꯄꯥꯏꯈꯠꯄꯤꯔꯛꯑꯔꯣꯏ, ꯑꯩ ꯁ꯭ꯇꯦꯞ ꯕꯥꯏ ꯁ꯭ꯇꯦꯞ ꯍꯥꯏꯖꯔꯒꯦ꯫ ꯒꯨꯒꯜ ꯆꯪꯉꯣꯕ, ꯒꯨꯒꯜ ꯆꯪꯉꯅꯤꯀꯣ, ꯑꯗꯨꯒ ꯁꯨꯃꯥꯏꯅ ꯇꯥꯏꯞ ꯇꯧꯕꯤꯌꯨ, 50 ꯃꯣꯁ ꯄꯣꯄꯨꯂꯔ ꯋꯨꯃꯟ ꯑꯅ ꯑꯃꯨꯛꯇꯪ ꯊꯥꯕꯤꯌꯨ꯫ ꯊꯥꯏꯀꯣ, ꯑꯗꯨꯒ ꯑꯍꯥꯟꯕ ꯐꯥꯔꯁꯇ ꯊꯣꯛꯄ ꯂꯤꯡꯛꯗꯣ, ꯑꯍꯥꯟꯕ ꯊꯣꯛꯄ ꯋꯦꯕꯁꯥꯏꯠ ꯑꯣꯏꯒꯦꯔꯥ, ꯂꯤꯡꯛ ꯑꯣꯏꯒꯦꯔꯥ, ꯑꯗꯨꯗ ꯆꯪꯕꯤꯔꯣ꯫ ꯆꯪꯉꯒ ꯀꯩꯅꯣꯗ ꯌꯦꯡꯕꯤꯔꯣ, ꯂꯤꯁ ꯅꯝꯕꯔ 7ꯗ ꯌꯦꯡꯉꯣ꯫ 7ꯗꯣ ꯀꯅꯥꯅꯣ? ꯋꯥꯔꯜ ꯃꯣꯁ ꯄꯣꯄꯨꯂꯔ ꯋꯨꯃꯦꯟꯗ 7 ꯂꯤꯁꯇꯗꯣ ꯀꯅꯥꯅꯣ ꯑꯝꯇ ꯌꯦꯡꯕꯤꯌꯣ꯫ ꯎꯕꯤꯔꯝꯃꯅꯤ꯫ ꯍꯣꯏ, ꯃꯌꯥꯝ ꯅꯣꯛꯅꯤꯡꯕꯁꯨ ꯌꯥꯎꯔꯝꯒꯅꯤ, ꯅꯣꯛꯅꯤꯡꯗꯕꯁꯨ ꯌꯥꯎꯔꯝꯒꯅꯤ, ꯃꯥꯒꯤ ꯐꯦꯟ ꯑꯣꯏꯕꯁꯨ ꯌꯥꯎꯔꯝꯒꯅꯤ, ꯑꯣꯏꯔꯝꯗꯕꯁꯨ ꯁꯣꯏꯗꯅ ꯌꯥꯎꯔꯝꯒꯅꯤ꯫ ꯃꯌꯥꯝ ꯆꯪꯉꯒ ꯌꯦꯡꯕꯤꯔꯒꯗꯤ ꯋꯥꯔꯜ ꯃꯣꯁ ꯁꯚꯦꯟ, ꯅꯠꯇꯦ, 50 ꯃꯣꯁ ꯕ꯭ꯌꯨꯇꯤꯐꯨꯜ ꯋꯨꯃꯦꯟ ꯒꯨꯒꯜꯗ ꯁꯔꯆ ꯇꯧꯔꯒ ꯑꯍꯥꯟꯕ ꯊꯣꯛꯂꯛꯄ ꯀꯩꯅꯣꯗꯣ, ꯂꯤꯡꯇꯨꯗ ꯅꯠꯇ꯭ꯔꯒ ꯋꯦꯕꯁꯥꯏꯠ ꯆꯪꯉꯒ ꯊꯣꯛꯂꯛ, ꯑꯗꯨꯒ ꯂꯝ ꯆꯪꯉꯅꯤ꯫ ꯑꯗꯩ ꯂꯤꯁ ꯁꯚꯦꯟ ꯁꯨꯕꯗ ꯊꯣꯛꯂꯛꯏꯗꯣ ꯖꯁꯇꯤꯟ ꯕꯤꯕꯔ ꯍꯥꯏꯅ ꯊꯥꯏꯕ, ꯋꯥꯔꯜ 50 ꯃꯣꯁ ꯕ꯭ꯌꯨꯇꯤꯐꯨꯜ ꯄꯣꯄꯨꯂꯔ ꯋꯨꯃꯦꯟꯗ꯫ ꯁꯤ ꯉꯔꯥꯡ ꯑꯩꯉꯣꯟꯗ ꯊꯥꯔꯛꯄꯅꯦ, ꯁ꯭ꯇꯦꯇꯁꯇ ꯊꯥꯔꯛꯄꯅꯦꯕ꯫ ꯑꯩ ꯇꯥꯏꯞ ꯇꯧꯔ ꯌꯦꯡꯀꯥꯟꯗ ꯁꯤ ꯑꯍꯥꯟꯕ ꯎꯕꯗ ꯑꯩ ꯄꯨꯛ ꯄꯥꯏꯕꯗ ꯅꯣꯛꯈꯤꯕ, ꯅꯣꯛꯅꯤꯡꯕ ꯍꯥꯏꯗꯤ꯫ ꯈꯔ ꯖꯁꯇꯤꯟ ꯕꯤꯕꯔ ꯄꯥꯝꯗꯕꯩ ꯅꯠꯇꯕ, ꯃꯣꯏꯒꯤ ꯁꯨꯃꯥꯏꯅ 50 ꯃꯣꯁ ꯄꯣꯄꯨꯂꯔ ꯋꯨꯃꯦꯟ ꯍꯥꯏꯔꯒ ꯖꯁꯇꯤꯟ ꯕꯤꯕꯔ ꯂꯤꯁ ꯁꯚꯦꯟꯗ ꯆꯠꯂꯝꯕꯗꯣ ꯑꯗꯨꯒꯤ ꯅꯣꯛꯅꯤꯡꯕ ꯍꯥꯏꯇꯥꯔꯦ꯫ ꯑꯗꯨꯒꯤꯅꯦ꯫ ꯃꯌꯥꯝꯁꯦ ꯑꯩꯅ ꯍꯥꯏꯈꯤꯕꯁꯤꯗꯤ ꯑꯃꯨꯛ ꯒ꯭ꯌꯥꯟ ꯇꯥꯗ꯭ꯔꯗꯤ ꯑꯃꯨꯛꯀ ꯃꯀꯣꯛꯇꯒꯤ ꯀꯩꯅꯣ ꯇꯧꯔꯒ ꯌꯦꯡꯕꯤꯌꯣ꯫ ꯅꯣꯛꯅꯤꯡꯕꯅꯤꯁꯦ꯫ ꯑꯩ ꯁꯨꯃꯥꯏꯅ ꯁꯨꯝ ꯅꯣꯛꯅꯤꯡ ꯅꯣꯛꯅꯤꯡꯕ ꯀꯟꯇꯦꯟ ꯈꯔ ꯈꯔ ꯑꯗꯨꯝ ꯊꯥꯒꯠꯆꯔꯛꯀꯦ, ꯍꯥꯏꯗꯤ ꯁꯣꯁꯤꯌꯦꯜꯒꯤ ꯑꯣꯏꯕ ꯑꯃ ꯑꯣꯏꯕ꯫ ꯑꯩꯁꯦ ꯍꯥꯟꯅꯗꯤ ꯇꯁꯦꯡꯅ ꯀꯩꯅꯣ ꯇꯧꯔꯝꯕꯅꯦꯕ, ꯁ꯭ꯀꯤꯠ ꯇꯧꯔꯝꯕꯅꯦꯕ꯫ ꯑꯗ ꯁ꯭ꯀꯤꯠꯁꯦ ꯃꯇꯝ ꯈꯔ ꯂꯩꯔ ꯇꯧꯒꯦ, ꯁꯨꯃꯥꯏꯅ ꯈꯔ ꯔꯤꯌꯦꯂꯤꯇꯤ ꯑꯣꯏꯕꯁꯦ, ꯚꯥꯏꯔꯦꯜ ꯆꯠꯄ ꯑꯣꯏꯒꯦꯔꯥ ꯑꯃ ꯑꯣꯏꯒꯦꯔꯥ, ꯁꯨꯃꯥꯏꯅ ꯁꯤꯒꯤ ꯃꯇꯥꯡꯗ ꯄ꯭ꯔꯥꯡ ꯑꯣꯏꯒꯦꯔꯥ, ꯄ꯭ꯔꯦꯡ ꯑꯣꯏꯒꯦꯔꯥ, ꯑꯃ ꯍꯦꯛꯇ ꯁꯨꯃꯥꯏꯅ ꯈꯛ ꯇꯧꯖꯔꯛꯀꯦ꯫ Thank you so much ꯃꯌꯥꯝꯅ ꯉꯁꯤ ꯑꯩꯒꯤ ꯚꯤꯗꯤꯑꯣꯁꯦ ꯌꯦꯡꯕꯤꯕꯒꯤꯗꯃꯛ ꯊꯥꯒꯠꯆꯔꯤ꯫ ꯁꯣꯏꯈꯤꯕ ꯀꯩꯀꯥ ꯂꯥꯟꯈꯤꯕ ꯌꯥꯎꯔꯒꯁꯨ ꯃꯌꯥꯝꯅ ꯑꯄꯪꯕ ꯅꯅꯥꯎꯅꯤ ꯈꯔ ꯈꯜꯂꯒ ꯉꯥꯛꯄꯤꯌꯨ꯫ ꯑꯗꯨꯒ ꯃꯌꯥꯝꯒꯤ ꯀꯔꯝꯕ ꯚꯤꯗꯤꯑꯣ ꯃꯊꯪꯗ ꯊꯥꯒꯠꯂꯣ ꯍꯥꯏꯕꯗꯣ ꯀꯃꯦꯟꯇ ꯍꯥꯏꯕꯤꯔꯝꯃꯣ, ꯑꯩ ꯁꯣꯏꯗꯅ ꯇꯧꯖꯔꯛꯀꯦ꯫ Thank you so much, love you, bye. But these days it's like we don't know how to act. All these shootings, pollution, we under.